ꯀꯩꯅꯣ ꯑꯇꯣꯝꯕꯤ ꯑꯃ ꯊꯤꯔꯁꯤꯔ ꯅꯨꯡꯁꯤꯕꯅ ꯑꯩꯒꯤ ꯅꯨꯄꯤꯗ ꯅꯨꯡꯁꯤꯔꯒ ꯑꯇꯣꯝꯕꯤ ꯑꯗꯨꯅ ꯑꯉꯥꯡꯇ ꯄꯣꯛꯍꯟꯕ ꯅꯨꯃꯤꯠ ꯑꯗꯨ ꯑꯍꯤꯡ ꯄꯨꯡ 1:30 2ꯃꯨꯛ ꯇꯥꯔꯝꯃꯅꯤ ꯑꯣꯐꯤꯁꯀꯤ ꯊꯕꯛ ꯆꯤꯟꯃꯟꯈꯤꯕꯅ ꯃꯔꯝ ꯑꯣꯏꯔꯒ ꯑꯩ ꯕ꯭ꯔꯦꯛ ꯂꯧꯍꯧꯗ꯭ꯔꯦ ꯌꯨꯖꯨꯋꯦꯂꯤ ꯑꯩ ꯄꯨꯡ 12 ꯅꯠꯇ꯭ꯔꯒ 1 ꯑꯗꯨꯋꯥꯏꯗꯨꯗ ꯕ꯭ꯔꯦꯛ ꯂꯧꯏ ꯑꯩꯅ ꯕ꯭ꯔꯦꯛ ꯈꯨꯗꯤꯡꯒꯤ ꯑꯩꯒꯤ ꯅꯨꯄꯤꯗ ꯐꯣꯟ ꯇꯧꯅ ꯍꯪꯉꯤ ꯅꯪ ꯆꯥꯛ ꯆꯥꯔꯕ꯭ꯔꯥ ꯇꯨꯝꯃꯕ꯭ꯔꯥ ꯀꯔꯤ ꯇꯧꯔꯒꯦ ꯍꯥꯏꯅ ꯑꯗꯨꯕꯨ ꯅꯨꯃꯤꯠ ꯑꯗꯨ ꯑꯩ ꯐꯣꯟ ꯇꯧꯍꯧꯗ꯭ꯔꯦ ꯑꯩꯒꯤ ꯖꯦꯠ ꯊꯪꯕ ꯃꯤꯠꯁꯦ ꯌꯥꯝꯅ ꯆꯣꯡꯉꯤ ꯑꯣꯐꯤꯁ ꯃꯅꯨꯡꯗ ꯂꯩꯔꯤꯉꯩꯗ ꯃꯤꯠ ꯆꯣꯡꯕꯁꯦ ꯍꯞꯇꯥ ꯑꯃꯨꯛꯇꯤ ꯐꯥꯔꯛꯂꯕꯅꯤ ꯑꯗꯨꯕꯨ ꯉꯁꯤ ꯑꯣꯐꯤꯁꯇꯅ ꯍꯦꯟꯅ ꯆꯣꯡꯕ ꯑꯗꯨꯕꯨ ꯑꯩ ꯁꯨꯄꯔꯁꯇꯤꯁꯟ ꯕꯤꯂꯤꯐꯁꯦ ꯀꯌꯥ ꯇꯧꯖꯗꯦ ꯑꯟꯙꯕꯤꯁ꯭ꯋꯥꯁꯀ ꯍꯥꯏꯅꯕ ꯂꯩꯗꯅ ꯍꯧꯗꯣꯡ ꯑꯃꯨꯕꯅ ꯂꯝꯕꯤ ꯊꯠꯅ ꯆꯠꯈ꯭ꯔꯒ ꯗꯥꯎ ꯌꯥꯗꯦ ꯈꯣꯠꯇꯦ ꯍꯥꯏꯕ ꯀꯌꯥꯁꯦ ꯌꯥꯝ ꯊꯥꯖꯒꯟꯗꯕ ꯑꯗꯒꯤ ꯃꯤꯠ ꯌꯥꯝ ꯇꯣꯏꯅ ꯆꯣꯡꯉꯒ ꯑꯐꯠꯇꯕ ꯄꯥꯎ ꯇꯥꯏ ꯑꯐꯕ ꯑꯣꯏꯗꯦ ꯅꯤꯄꯥꯒꯤꯅ ꯖꯦꯠ ꯅꯨꯄꯤꯒꯤꯅ ꯑꯣꯏ ꯑꯗꯨꯃꯥꯏꯅ ꯍꯥꯏꯕꯁꯦ ꯊꯥꯖꯒꯟꯗꯕ ꯎꯆꯤꯟ ꯅꯥꯆꯤꯟꯅ ꯊꯕꯛ ꯈꯔ ꯀꯣꯝꯊꯔꯛꯇꯨꯅ ꯑꯩ ꯕ꯭ꯔꯦꯛꯇ ꯊꯣꯛꯂꯛꯂꯦ ꯑꯗꯨꯗꯒꯤ ꯑꯩꯅ ꯕ꯭ꯔꯦꯛꯇ ꯊꯣꯛꯂꯛꯂꯒ ꯑꯩꯒꯤ ꯐꯣꯟꯁꯦ ꯌꯦꯡꯕ ꯃꯇꯝꯗ ꯑꯩꯒꯤ ꯐꯣꯟꯁꯤꯗ ꯃꯤꯁ ꯀꯣꯜꯅ ꯄꯤꯛ ꯊꯜꯂꯝꯕ ꯑꯩꯒꯤ ꯅꯨꯄꯤꯒꯤ ꯑꯩꯅ ꯍꯁ ꯀꯔꯤ ꯇꯧꯔꯖꯥꯠꯅꯣꯅꯦ ꯑꯩ ꯂꯋꯥꯏ ꯁꯝꯖꯨꯡꯕ ꯃꯔꯝꯗꯤ ꯑꯩꯒꯤ ꯅꯨꯄꯤꯒꯤ ꯃꯤꯁ ꯀꯣꯜ ꯀꯩꯗꯧꯅꯨꯡꯗ ꯂꯩꯇꯦ ꯑꯩꯅ ꯈꯨꯗꯛꯇ ꯀꯣꯜ ꯕꯦꯛ ꯇꯧꯅ ꯑꯩꯒꯤ ꯅꯨꯄꯤꯗ ꯀꯔꯤ ꯇꯧꯔꯒꯦ ꯍꯥꯏꯅ ꯍꯪꯕ ꯃꯇꯝꯗ ꯑꯩꯒꯤ ꯅꯨꯄꯤꯅ ꯀꯞꯂꯤ ꯀꯔꯤ ꯍꯥꯏꯔꯛꯀꯦ ꯍꯥꯏꯕꯨ ꯑꯩꯈꯣꯏ ꯕꯤꯜꯗꯤꯡꯗꯣ ꯃꯩ ꯆꯥꯛꯑꯦ ꯑꯩꯒꯤ ꯈꯨꯠ ꯂꯣꯏꯅ ꯃꯩꯅ ꯄꯣꯛꯑꯦ ꯑꯁ ꯄꯥꯎꯗ ꯇꯥꯕꯗ ꯑꯩ ꯂꯋꯥꯏ ꯂꯦꯝꯄꯨ ꯁꯥꯠꯈꯤ ꯄꯨꯔꯞ ꯑꯩꯅ ꯑꯩꯒꯤ ꯃꯦꯅꯦꯖꯔꯗ ꯍꯥꯏꯔꯦ ꯑꯩꯈꯣꯏ ꯕꯤꯜꯗꯤꯡꯗꯣ ꯁꯨꯃꯥꯏꯅ ꯃꯩ ꯆꯥꯛꯑꯦ ꯑꯩꯒꯤ ꯅꯨꯄꯤꯁꯨ ꯈꯔ ꯁꯣꯛꯑ ꯃꯥꯟꯅꯩ ꯍꯧꯖꯤꯛ ꯆꯠꯇꯕ ꯌꯥꯗ꯭ꯔꯦ ꯅꯪꯁꯨ ꯆꯠꯁꯤ ꯂꯥꯛꯑꯣ ꯍꯥꯏꯗꯅ ꯃꯗꯨꯒꯤ ꯑꯩꯒꯤ ꯃꯦꯅꯦꯖꯔꯁꯨ ꯃꯥꯒꯤ ꯐ꯭ꯔꯦꯟ ꯑꯃꯒ ꯂꯣꯏꯅꯔꯒ ꯃꯥꯒꯤ ꯀꯥꯔꯗ ꯄꯨꯅ ꯂꯥꯛꯑꯦ ꯃꯣꯏꯅ ꯂꯥꯛꯇ꯭ꯔꯤꯉꯩꯗ ꯑꯩꯅ ꯍꯥꯟꯅ ꯑꯩꯒꯤ ꯕꯤꯜꯗꯤꯡꯗꯣ ꯌꯧꯔꯦ ꯑꯩꯈꯣꯏꯒꯤ ꯑꯣꯐꯤꯁꯇꯒꯤ ꯃꯤꯅꯤꯠ 10-15 ꯃꯨꯛꯀꯤ ꯗꯤꯁꯇꯦꯟꯁ ꯌꯥꯝꯅ ꯂꯥꯞꯇꯕ ꯑꯗꯨꯗꯒꯤ ꯑꯩꯅ ꯕꯤꯜꯗꯤꯡ ꯇꯧꯔꯛꯄ ꯃꯇꯝꯗ ꯑꯁ ꯑꯩꯒꯤ ꯅꯨꯄꯤꯅ ꯂꯩꯔꯝꯕ ꯐꯤꯕꯝꯗꯣ ꯃꯐꯤ ꯃꯔꯣꯟ ꯃꯃꯥꯏ ꯃꯃꯤꯠ ꯃꯨꯁꯤꯟ ꯃꯨꯅ ꯑꯩꯈꯣꯏ ꯕꯤꯜꯗꯤꯡꯒꯤ ꯃꯈꯥꯗ ꯂꯩꯕ ꯃꯤ ꯐꯝꯅꯕ ꯑꯃꯈꯛ ꯂꯩ ꯑꯗꯨꯒ ꯐꯝꯅ ꯂꯩꯔꯝꯃꯤ ꯃꯌꯥꯝ ꯑꯃꯁꯨ ꯐꯥꯌꯔ ꯕ꯭ꯔꯤꯒꯦꯗ ꯒꯥꯔꯤ ꯑꯃꯁꯨ ꯂꯦꯞꯄꯝꯃꯤ ꯑꯗꯨ ꯃꯤ ꯃꯌꯥꯝ ꯑꯃ ꯑꯣꯝꯁꯤꯟꯅꯅ ꯂꯩꯅꯔꯝꯃꯤ ꯑꯗꯒꯤ ꯑꯩꯒꯤ ꯅꯨꯄꯤꯒꯤ ꯃꯈꯨꯠꯇ ꯁꯣꯛꯏꯕ ꯃꯈꯨꯠ ꯄꯣꯛꯊꯣꯛꯏꯕ ꯃꯌꯥꯝꯗꯣ ꯀ꯭ꯔꯤꯝ ꯇꯩꯕꯤꯗꯨꯅ ꯕꯦꯟꯗꯦꯖ ꯐꯥꯗꯅ ꯄꯥꯈꯪ ꯃꯆꯥ ꯑꯃꯁꯨ ꯂꯩꯔꯝꯃꯤ ꯃꯅꯤꯄꯨꯔꯗꯒꯤꯅꯦꯅ ꯍꯥꯏ ꯃꯁꯥ ꯃꯎꯗꯗꯤ ꯑꯗꯨ ꯌꯥꯝꯅ ꯑꯁꯣꯛꯄ ꯑꯣꯏꯔꯝꯗ꯭ꯔꯦ ꯕꯠ ꯃꯈꯨꯠ ꯑꯣꯏ ꯖꯦꯠ ꯈꯨꯕꯥꯛ ꯈꯨꯅꯝ ꯑꯅꯤꯃꯛ ꯈꯔ ꯁꯣꯛꯑꯝꯃꯤ ꯑꯩꯒꯤ ꯅꯨꯄꯤꯁꯦ ꯌꯥꯝꯅ ꯑꯈꯥꯡ ꯀꯟꯕꯤꯅꯤ ꯑꯗꯨꯕꯨ ꯅꯨꯃꯤꯠ ꯑꯗꯨ ꯃꯍꯥꯛ ꯂꯥꯎꯅ ꯀꯞꯄꯤ ꯍꯣꯁꯄꯤꯇꯥꯜꯗ ꯆꯩꯅꯥꯗꯣ ꯅꯥꯃꯟꯈꯤꯕꯅ ꯑꯩꯈꯣꯏ ꯅꯔꯁꯅ ꯗ꯭ꯔꯦꯁꯤꯡ ꯇꯧꯕ ꯃꯇꯝꯗ ꯗ꯭ꯔꯦꯁꯤꯡ ꯇꯧꯕ ꯂꯣꯏꯗꯨꯅ ꯉꯥꯏꯍꯥꯛ ꯍꯣꯁꯄꯤꯇꯥꯜꯗ ꯄꯣꯊꯥꯔꯒ ꯗꯣꯛꯇꯔꯒꯤ ꯑꯣꯕꯖꯔꯕꯦꯁꯟꯗ ꯊꯝꯃꯒ ꯑꯩꯈꯣꯏ ꯔꯨꯝꯗ ꯑꯃꯨꯛ ꯍꯜꯂꯛꯈꯤ ꯉꯁꯤ ꯑꯩꯅ ꯑꯩꯒꯤ ꯋꯦꯗꯤꯡ ꯑꯦꯅꯤꯚꯔꯁꯔꯤꯒꯤ ꯋꯥꯔꯤ ꯑꯁꯤꯗ ꯃꯁꯤꯒꯤ ꯋꯥꯔꯤ ꯑꯁꯤ ꯂꯤꯕꯒꯤ ꯃꯁꯤꯒꯤ ꯏꯟꯁꯤꯗꯦꯟꯠ ꯑꯁꯤ ꯂꯤꯕꯒꯤ ꯃꯔꯝꯗꯤ ꯑꯩꯒꯤ ꯅꯨꯄꯤꯁꯦ ꯑꯗꯨꯛꯀꯤ ꯃꯇꯤꯛ ꯑꯩꯒꯤꯗꯃꯛꯇ ꯁꯦꯀ꯭ꯔꯤꯐꯥꯏꯁ ꯇꯧꯖꯔꯕꯅꯤ ꯑꯩꯅ ꯍꯥꯏꯕ ꯃꯈꯩ ꯌꯥꯕ ꯑꯩꯅ ꯇꯧꯁꯤ ꯍꯥꯏꯕ ꯃꯈꯩ ꯇꯧꯔꯕ ꯅꯣꯡꯃ ꯐꯥꯎꯕ ꯑꯩꯉꯣꯟꯗ ꯑꯀꯟꯕ ꯋꯥ ꯑꯃ ꯉꯥꯡꯕ ꯉꯝꯖꯗꯕ ꯑꯩꯅ ꯀꯣꯊꯣꯟ ꯆꯥꯗꯕ ꯊꯕꯛ ꯇꯧꯔꯛꯂꯒꯗꯤ ꯃꯥ ꯁꯨꯝ ꯑꯩꯉꯣꯟꯗ ꯃꯗꯨꯒꯤ ꯊꯕꯛꯇꯣ ꯐꯠꯇꯦ ꯈꯣꯠꯇꯦ ꯍꯥꯏꯗꯅ ꯁꯨം ꯍꯥꯏꯌꯦ ꯑꯗꯨ ꯅꯠꯇꯕꯤꯗ ꯑꯩꯈꯣꯏ ꯂꯩꯗꯅ ꯍꯁꯕꯦꯟ ꯋꯥꯏꯐ ꯑꯃꯃꯝ ꯂꯩꯅꯕꯅꯤ ꯌꯥꯝ ꯈꯠꯅꯕ ꯆꯩꯅꯕ ꯅꯨꯄꯤꯅ ꯐꯔꯤꯔ ꯅꯨꯄꯥꯅ ꯐꯔꯤꯔ ꯀꯅꯥꯅꯕꯨ ꯂꯥꯜꯂꯤꯕ ꯒ꯭ꯌꯥꯟ ꯇꯥꯗꯕ ꯄꯪꯈꯠꯇ ꯈꯠꯅꯕ ꯑꯃ ꯂꯩꯕꯅꯦꯕꯀꯣ ꯅꯨꯡꯉꯥꯏꯕ ꯏꯚꯦꯟꯇ ꯁꯨꯝ ꯈꯠꯅꯕ ꯑꯋꯥꯕ ꯏꯚꯦꯟꯇꯗ ꯁꯨꯝ ꯋꯥꯅ ꯈꯠꯅ ꯆꯩꯅꯗꯨꯅ ꯂꯩꯕ ꯃꯌꯨꯝ ꯊꯥꯗꯣꯛꯑꯒ ꯃꯄꯥꯝꯗ ꯍꯦꯛ ꯆꯦꯟꯈꯤꯕꯒ ꯈꯥꯏꯅꯔꯁꯤ ꯀꯥꯏꯅꯀꯣ ꯑꯗꯒꯤ ꯑꯍꯤꯡꯗꯒ ꯍꯧꯒꯠꯂꯒ ꯑꯇꯣꯞꯄ ꯅꯨꯄꯥꯒ ꯅꯠꯇ꯭ꯔꯒ ꯑꯇꯣꯞꯄ ꯅꯨꯄꯤꯒ ꯋꯥꯔꯤ ꯁꯥꯟꯅꯕ ꯑꯗꯨꯒꯨꯝꯕ ꯍꯁꯕꯦꯟ ꯋꯥꯏꯐ ꯃꯌꯥꯝ ꯂꯩꯕꯅꯤ ꯃꯔꯝꯗꯤ ꯍꯧꯖꯤꯛꯀꯥꯟꯗꯤ ꯑꯁꯤꯒꯨꯝꯕ ꯋꯥꯔꯤ ꯌꯥꯝ ꯇꯥꯕꯅꯤꯀꯣ ꯑꯗꯨꯅ ꯍꯥꯏꯖꯕꯅꯤꯅ ꯍꯧꯖꯤꯛꯀꯤ ꯖꯦꯅꯦꯔꯦꯁꯟꯗ ꯕ꯭ꯂꯦꯝ ꯇꯧꯖꯕ ꯅꯠꯇꯦ ꯕꯠ ꯑꯩꯒꯤ ꯅꯨꯄꯤ ꯑꯁꯤꯗꯤ ꯍꯧꯖꯤꯛꯀꯤ ꯃꯇꯝ ꯑꯁꯤꯗ ꯍꯥꯏꯔꯨꯔꯒꯗꯤ ꯑꯩꯈꯣꯏ ꯊꯥꯏꯅꯒꯤ ꯁꯇꯤ ꯁꯥꯕꯤꯇ꯭ꯔꯤ ꯅꯠꯇ꯭ꯔꯒ ꯑꯩꯈꯣꯏ ꯁꯤꯇꯥꯅꯤ ꯍꯥꯏꯕꯗ ꯁꯇꯤ ꯁꯥꯕꯤꯇ꯭ꯔꯤꯗꯤ ꯍꯥꯏꯔꯔꯣꯏꯒꯤ ꯃꯔꯝꯗꯤ ꯑꯩꯉꯣꯟꯗ ꯂꯨꯍꯣꯡꯂꯛꯑꯕꯅꯤꯅ ꯕꯠ ꯁꯤꯇꯥꯅꯤ ꯀꯥꯏꯅ ꯍꯥꯏꯕꯗ ꯑꯗꯨꯛꯀꯤ ꯃꯇꯤꯛ ꯆꯥꯟꯅꯒꯅꯤ ꯑꯩꯅ ꯄꯪꯊꯥ ꯊꯥꯒꯠꯂꯤ ꯍꯥꯏꯗꯅ ꯃꯌꯥꯝꯅ ꯈꯟꯈꯤꯕꯁꯨ ꯌꯥꯏ ꯑꯦꯅꯤꯋꯦ ꯑꯁꯨꯝ ꯑꯩꯈꯣꯏ ꯂꯨꯍꯣꯡꯈꯤꯕ ꯆꯍꯤ ꯌꯥꯝꯁꯟꯈ꯭ꯔꯦ ꯑꯉꯥꯡꯗꯤ ꯁꯨꯝ ꯌꯥꯎꯔꯛꯇꯕ ꯑꯗꯒꯤ ꯆꯍꯤꯁꯨ ꯌꯥꯝꯂꯛꯄ ꯃꯄꯥꯟꯒ ꯊꯣꯛꯄ ꯌꯥꯄꯣꯟꯇꯦ ꯃꯤꯅ ꯉꯥꯡꯅꯗꯣꯏ ꯍꯪꯗꯒꯤ ꯃꯌꯥ ꯂꯥꯎꯅ ꯀꯥꯗꯅ ꯂꯩꯔꯝꯗ꯭ꯔꯕꯅꯤ ꯀꯅꯥꯒꯨꯝꯕꯅ ꯁꯤꯒꯤ ꯑꯥꯗ ꯑꯉꯥꯡ ꯑꯃ ꯂꯩꯔꯦ ꯍꯥꯏꯅ ꯇꯥꯏ ꯃꯃꯥꯗꯨꯅ ꯍꯨꯟꯗꯣꯛꯑꯒ ꯑꯇꯣꯞꯄ ꯅꯨꯄꯥ ꯑꯃꯗ ꯃꯌꯨꯝ ꯄꯥꯟꯈ꯭ꯔꯦ ꯑꯉꯥꯡꯗꯣ ꯅꯨꯄꯥꯅꯤ ꯆꯍꯤ ꯑꯃ ꯐꯥꯔꯦ ꯍꯥꯏꯕ꯭ꯔꯥ ꯀꯩꯅꯣ ꯈꯥꯄꯩ ꯆꯠꯂꯦ ꯅꯣꯏ ꯆꯣꯛꯆꯍꯧꯔꯣ ꯀꯥꯏꯅ ꯑꯣꯐꯔ ꯃꯌꯥꯝ ꯄꯤꯁꯜꯂꯛꯄꯁꯦ ꯏꯟꯊꯣꯛꯅꯕꯒ ꯉꯝꯕꯣꯗꯤ ꯑꯩꯁꯨ ꯅꯣꯡꯃꯗꯤ ꯆꯝꯅ ꯈꯜꯂꯨꯔꯦ ꯀꯩꯅꯣ ꯑꯗꯨꯅ ꯃꯐꯗ꯭ꯔꯅꯦ ꯀꯩꯅꯣ ꯍꯥꯏꯗꯤ ꯁꯨꯝ ꯄꯣꯛꯁꯜꯂꯛꯇ꯭ꯔꯁꯤꯗꯤ ꯑꯩꯁꯨ ꯇꯟꯁꯤꯜꯂꯛꯄ ꯑꯃ ꯌꯥꯎꯁꯜꯂꯛꯄ ꯑꯗꯒꯤ ꯅꯠꯇ꯭ꯔꯒꯅ ꯀꯩꯅꯣ ꯑꯇꯣꯝꯕꯤ ꯑꯃ ꯊꯤꯔꯁꯤꯔ ꯅꯨꯡꯁꯤꯕꯅ ꯑꯩꯒꯤ ꯅꯨꯄꯤꯗ ꯅꯨꯡꯁꯤꯔꯒ ꯑꯇꯣꯝꯕꯤ ꯑꯗꯨꯅ ꯑꯉꯥꯡꯇ ꯄꯣꯛꯍꯟꯕ ꯌꯥꯅꯤ ꯑꯩꯅ ꯈꯜꯂꯨꯕ ꯑꯗꯨꯕꯨ ꯑꯩꯅ ꯐꯥꯒꯤ ꯌꯣꯒꯥꯏ ꯑꯣꯏꯅ ꯄꯉꯥꯡ ꯉꯥꯡꯕ ꯃꯥꯟꯕ ꯑꯗꯒꯤ ꯑꯩꯅꯗꯤ ꯀꯔꯤꯁꯨ ꯈꯟꯗꯕ ꯑꯗꯣ ꯅꯨꯄꯤ ꯑꯣꯏꯕ ꯑꯩꯒꯤ ꯅꯨꯄꯤꯅ ꯃꯥꯒꯤ ꯊꯃꯣꯏꯗ ꯀꯔꯤ ꯐꯥꯎꯒꯅꯤ ꯍꯥꯏꯕꯁꯦ ꯑꯩ ꯅꯣꯡꯃꯇ ꯈꯜꯂꯨꯗꯦ ꯃꯗꯨ ꯌꯥꯝꯅ ꯂꯥꯟꯕ ꯑꯩꯅ ꯌꯥꯝꯅ ꯂꯥꯟꯅ ꯈꯟꯈꯤꯕ ꯊꯣꯠ ꯄ꯭ꯔꯣꯁꯦꯁꯅꯤꯅ ꯍꯥꯏꯖꯅꯤꯡꯉꯤ ꯑꯁꯨꯃꯥꯏꯅ ꯑꯩꯒꯤ ꯅꯨꯄꯤꯅ ꯃꯤꯒꯤ ꯃꯤꯋꯥ ꯃꯩꯁꯥ ꯀꯌꯥ ꯇꯥꯗꯅ ꯑꯍꯤꯡ ꯀꯌꯥ ꯃꯊꯋꯥꯏ ꯅꯨꯡꯉꯥꯏꯇꯅ
lai kuramdana amtang di masu macha amtang pokshagi haidana khangja khido ngasi di taibang semba mapuna nungsiba ichanupa ma ai nupi gi mathanung da pibire matik chadrabo mapa isu ngasi di wale ba malawjagi ngasi dagi haudana lakada punsigi journey asida ai nupi na mathwai nungai taba taba amata tawjaroi ai nupi bu luna tawjagi ataisu hena nungsina na leminargi mali masida mati mana nungsina ba miu singi masing thirak matamda akhoi shu yahol lagi 11 years wedding anniversary asida kudol pon amata pininga lejadrab su wahi hom simati pitok lagi I love you my wife I'll be there for you forever I'll face any kind of challenges pain sufferings and I will not let it come to you nungai khrabat taibang se thadok tawa yadre matam lore haret pakan adu dasu ai gi mathang ma poki punsi adu pawa ai gi nupi masung ai gi chana pada pironggi aduki mati nungshijai aduki mati care toji I love you thank you everyone for watching my video bye bye take care love you nungai jai fana lai boresanu mayam pumnamak bye bye